ꯖꯅꯇꯥ ꯗꯣꯜ ꯌꯨꯅꯥꯏꯇꯦꯗ, JDU ꯍꯥꯏꯅ ꯈꯪꯅꯔꯤꯕ ꯄꯥꯔꯇꯤ ꯑꯁꯤꯗ MLA ꯑꯣꯏꯅ ꯃꯥꯏ ꯄꯥꯛꯂꯛꯂꯕ ꯃꯇꯨꯡꯗ BJPꯗ ꯖꯣꯏꯟ ꯇꯧꯈꯤꯕ MLA ꯃꯉꯥꯒꯤ ꯃꯊꯛꯇ ꯊꯥꯔꯛꯈꯤꯕ ꯗꯤꯁꯀ꯭ꯋꯥꯂꯤꯐꯤꯀꯦꯁꯟ ꯀꯦꯁ ꯉꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯒꯤ ꯇ꯭ꯔꯤꯕ꯭ꯌꯨꯅꯦꯜꯗ ꯑꯍꯥꯟꯕ ꯑꯣꯏꯅ ꯍꯤꯌꯥꯔꯤꯡ ꯆꯠꯊꯕ ꯍꯧꯈ꯭ꯔꯦ꯫ ꯃꯊꯪꯒꯤ ꯍꯤꯌꯥꯔꯤꯡꯅ ꯆꯌꯣꯜ 4ꯒꯤ ꯃꯇꯨꯡꯗ ꯆꯠꯊꯔꯒꯅꯤ꯫ ꯉꯁꯤ ꯆꯠꯊꯈꯤꯕ ꯍꯤꯌꯥꯔꯤꯡ ꯑꯗꯨꯗ ꯗꯤꯁꯀ꯭ꯋꯥꯂꯤꯐꯤꯀꯦꯁꯟ ꯀꯦꯁꯀꯤ MLA ꯃꯉꯥ ꯑꯗꯨꯗꯤ ꯊꯥꯡꯃꯩꯕꯟ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA Khumukcham Joykisan, Tipaimukh ACꯒꯤ MLA ꯉꯨꯔꯁꯥꯅꯨꯡ ꯁꯅꯥꯇꯦ, ꯖꯤꯔꯤꯕꯥꯝ ACꯒꯤ MLA D ꯑꯁꯞ ꯎꯗꯤꯟ, ꯋꯥꯡꯈꯩ ACꯒꯤ MLA Thangjam Arun Kumar ꯑꯃꯗꯤ ꯆꯨꯔꯆꯥꯟꯄꯨꯔ ACꯒꯤ MLA ꯑꯣꯏꯔꯤꯕ LM꯫ MLA ꯃꯉꯥ ꯑꯁꯤꯅ ꯀꯟꯁꯇꯤꯇ꯭ꯌꯨꯁꯟꯒꯤ ꯋꯥꯡꯃꯗ ꯄꯥꯔꯇꯤ ꯑꯃꯗꯒꯤ MLA ꯑꯣꯏꯅ ꯃꯥꯏ ꯄꯥꯛꯂꯕ ꯇꯨꯡꯗ ꯑꯇꯣꯞꯄ ꯄꯥꯔꯇꯤ ꯑꯃꯗ ꯆꯣꯡꯁꯤꯟꯈꯤꯕꯒꯤꯗꯃꯛ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯚꯥꯏꯁ ꯄ꯭ꯔꯁꯤꯗꯦꯟꯠꯁꯨ ꯑꯣꯏꯔꯤꯕ ꯍꯔꯦꯁꯣꯔ ꯒꯣꯁ꯭ꯋꯥꯃꯤꯅ ꯀꯨꯝꯖꯥ 2022ꯒꯤ ꯑꯣꯛꯇꯣꯕꯔ 24ꯗ ꯁ꯭ꯄꯤꯀꯔꯒꯤ ꯇ꯭ꯔꯤꯕ꯭ꯌꯨꯅꯦꯜꯗ ꯗꯤꯁꯀ꯭ꯋꯥꯂꯤꯐꯤꯀꯦꯁꯟꯒꯤ ꯄꯦꯇꯤꯁꯟ ꯑꯃ ꯐꯥꯏꯜ ꯇꯧꯈꯤꯕꯅꯤ꯫ ꯄꯦꯇꯤꯁꯟ ꯊꯥꯔꯛꯄꯒꯤ ꯃꯇꯨꯡ ꯏꯟꯅ ꯀꯦꯁ ꯑꯁꯤ ꯑꯍꯥꯟꯕ ꯑꯣꯏꯅ ꯉꯁꯤ ꯁ꯭ꯄꯤꯀꯔꯅ ꯆꯤꯌꯥꯔ ꯂꯧꯗꯨꯅ ꯁ꯭ꯄꯤꯀꯔꯒꯤ ꯇ꯭ꯔꯤꯕ꯭ꯌꯨꯅꯦꯜꯗ ꯍꯤꯌꯥꯔꯤꯡ ꯇꯧꯈꯤꯕꯅꯤ꯫ ꯍꯤꯌꯥꯔꯤꯡ ꯑꯁꯤꯒꯤ ꯃꯇꯥꯡꯗ ꯄꯦꯇꯤꯁꯅꯔꯒꯤ ꯀꯥꯎꯟꯁꯤꯜꯁꯨ ꯑꯣꯏꯔꯤꯕ ꯑꯦꯗꯚꯣꯀꯦꯠ ꯚꯨꯄꯦꯟꯗ꯭ꯔ ꯅꯤꯉꯣꯝꯅ ꯁꯨꯄ꯭ꯔꯤꯝ ꯀꯣꯔꯠꯀꯤ ꯔꯨꯂꯤꯡ ꯃꯇꯨꯡ ꯏꯟꯅꯗꯤ ꯗꯤꯁꯀ꯭ꯋꯥꯂꯤꯐꯤꯀꯦꯁꯟ ꯀꯦꯁ ꯑꯁꯤ ꯄꯦꯇꯤꯁꯟ ꯊꯥꯔꯛꯄ ꯅꯨꯃꯤꯠꯇꯒꯤ ꯍꯧꯔꯒ ꯊꯥ 3ꯒꯤ ꯃꯅꯨꯡꯗ ꯄꯥꯏꯈꯠꯀꯗꯕ꯫ ꯑꯗꯨꯕꯨ ꯃꯅꯤꯄꯨꯔꯒꯤ ꯑꯣꯏꯅ JDUꯒꯤ MLA ꯃꯉꯥꯒꯤ ꯀꯦꯁ ꯑꯁꯤ ꯃꯇꯝ ꯊꯦꯡꯂꯕꯁꯨ ꯊꯦꯡꯅ ꯁ꯭ꯄꯤꯀꯔꯒꯤ ꯇ꯭ꯔꯤꯕ꯭ꯌꯨꯅꯦꯜꯗ ꯊꯕꯛ ꯂꯧꯈꯠꯄ ꯍꯧꯔꯛꯄ ꯑꯁꯤ ꯇꯔꯥꯝꯅ ꯑꯣꯛꯏ꯫ ꯑꯁꯤꯒꯨꯝꯕ ꯀꯦꯁ ꯑꯁꯤ ꯅꯤꯌꯣꯝ ꯆꯨꯝꯅ ꯁ꯭ꯄꯤꯀꯔꯅ ꯄꯥꯡꯊꯣꯛꯀꯅꯤ ꯍꯥꯏꯕꯒꯤ ꯊꯥꯖꯕꯁꯨ ꯊꯝꯃꯤ꯫ ꯏꯟꯗꯤꯌꯥ ꯂꯩꯉꯥꯛꯀꯤ ꯄꯨꯡꯂꯣꯟꯒꯤ ꯃꯇꯨꯡ ꯏꯟꯅ ꯀꯨꯀꯤꯁꯤꯡꯅ ꯖꯒꯣꯏ ꯁꯥꯗꯨꯅ ꯃꯅꯤꯄꯨꯔ ꯊꯨꯒꯥꯏꯅꯕ ꯍꯣꯠꯅꯔꯛꯄꯅꯤ ꯍꯥꯏꯅ ꯅꯟꯗꯣꯅ ꯃꯔꯥꯜ ꯁꯤꯈ꯭ꯔꯦ꯫ ꯃꯅꯤꯄꯨꯔ ꯃꯨꯠꯄ ꯌꯥꯔꯣꯏ ꯍꯥꯏꯅ ꯈꯨꯝꯕꯣꯡꯒꯤ ꯑꯀꯣꯏꯕꯗ ꯂꯩꯔꯤꯕ ꯀ꯭ꯂꯕ ꯑꯃꯗꯤ ꯃꯩꯔꯥ ꯄꯥꯏꯕꯤ ꯂꯨꯞꯁꯤꯡꯅ ꯄꯨꯟꯅ ꯈꯨꯠꯁꯝꯅꯗꯨꯅ ꯉꯁꯤ ꯈꯨꯝꯕꯣꯡ ꯀꯩꯊꯦꯜꯗ ꯋꯥꯀꯠ ꯃꯤꯐꯝꯒꯤ ꯊꯧꯔꯝ ꯑꯃ ꯄꯥꯡꯊꯣꯛꯈ꯭ꯔꯦ꯫ ꯋꯥꯀꯠ ꯃꯤꯐꯝꯒꯤ ꯊꯧꯔꯝ ꯑꯗꯨꯒ ꯃꯔꯤ ꯂꯩꯅꯅ ꯑꯃꯨꯀꯣꯒꯤ ꯄ꯭ꯔꯁꯤꯗꯦꯟꯠ ꯅꯟꯗꯣ ꯂꯨꯋꯥꯡꯅ ꯍꯥꯏ, ꯃꯅꯤꯄꯨꯔꯒꯤ ꯑꯄꯨꯟꯕꯒꯤ ꯁꯛꯇꯝ ꯊꯨꯒꯥꯏꯅꯕ ꯍꯣꯠꯅꯔꯛꯂꯤꯕ ꯑꯁꯤꯒꯤ ꯃꯔꯝꯗꯤ ꯏꯟꯗꯤꯌꯥ ꯂꯩꯉꯥꯛꯅ ꯆꯩꯅꯥ ꯂꯩꯕꯥꯛ ꯀꯤꯕꯗꯒꯤꯅꯤ꯫ ꯏꯟꯗꯤꯌꯥ ꯂꯩꯉꯥꯛꯅ ꯌꯩꯕ ꯄꯨꯡꯂꯣꯟꯒꯤ ꯃꯇꯨꯡ ꯏꯟꯅ ꯀꯨꯀꯤꯁꯤꯡꯅ ꯖꯒꯣꯏ ꯁꯥꯕꯅꯤ꯫ ꯀꯨꯀꯤ ꯖꯣ ꯃꯌꯥꯝ ꯄꯨꯜꯂꯒ ꯃꯅꯤꯄꯨꯔ ꯊꯨꯒꯥꯏꯅꯕ ꯍꯣꯠꯅꯔꯛꯂꯤꯕ ꯑꯁꯤꯒꯤ ꯆꯞ ꯆꯥꯕ ꯃꯔꯝꯗꯤ ꯏꯟꯗꯤꯌꯥ ꯂꯩꯉꯥꯛꯅ ꯁꯤꯟꯖꯕ ꯂꯥꯂꯣꯡꯒꯤ ꯃꯈꯥ ꯄꯣꯟꯅ ꯄꯥꯡꯊꯣꯛꯄ ꯉꯝꯕꯅꯤ꯫ ꯆꯩꯅꯥꯅ ꯍꯤꯔꯝ ꯈꯨꯗꯤꯡꯃꯛꯇ ꯏꯟꯗꯤꯌꯥꯗꯒꯤ ꯍꯦꯟꯅ ꯆꯥꯎꯈꯠꯄ ꯍꯦꯟꯈ꯭ꯔꯦ꯫ ꯁꯨꯕ ꯅꯣꯝꯕ ꯀꯟꯕ ꯑꯃꯗꯤ ꯆꯥꯏꯅꯥꯒꯤ ꯑꯋꯥꯡ ꯅꯣꯡꯄꯣꯛ ꯁ꯭ꯇꯦꯠꯁꯤꯡꯒꯤ ꯃꯅꯨꯡꯗ ꯑꯔꯨꯅꯥꯆꯜ ꯄ꯭ꯔꯗꯦꯁꯀꯤ ꯂꯝ ꯐꯥꯎꯕ ꯈꯣꯞꯆꯤꯜꯂꯛꯄ ꯐꯥꯎꯕ ꯀꯔꯤꯁꯨ ꯍꯥꯏꯖꯕ ꯉꯝꯗ꯭ꯔꯦ꯫ ꯃꯁꯤꯒꯤ ꯃꯊꯛꯇ ꯏꯟꯗꯤꯌꯥꯒꯤ ꯑꯋꯥꯡ ꯅꯣꯡꯄꯣꯛ ꯁ꯭ꯇꯦꯠꯁꯤꯡ ꯑꯁꯤ ꯃꯪꯒꯣꯂꯣꯏꯗ ꯐꯨꯔꯨꯞ ꯑꯣꯏꯕꯅ ꯁꯑꯣꯡ ꯁꯥꯗꯥ, ꯆꯥꯛꯆꯥ ꯌꯨꯊꯛ ꯆꯥꯏꯅꯥꯒ ꯃꯥꯟꯅꯩ꯫ ꯃꯁꯤꯅ ꯃꯔꯝ ꯑꯣꯏꯔꯗꯨꯅ ꯏꯟꯗꯤꯌꯥ ꯂꯩꯉꯥꯛꯅ ꯑꯋꯥꯡ ꯅꯣꯡꯄꯣꯛꯀꯤ ꯁ꯭ꯇꯦꯠꯁꯤꯡ ꯑꯁꯤ ꯆꯥꯏꯅꯥꯗ ꯄꯨꯟꯈꯤꯒꯗ꯭ꯔꯥ ꯍꯥꯏꯕꯒꯤ ꯌꯥꯝꯅ ꯆꯥꯎꯅ ꯆꯤꯡꯅꯕ ꯂꯩꯔꯤ꯫ ꯃꯁꯤꯒꯤ ꯃꯊꯛꯇ ꯃꯅꯤꯄꯨꯔꯗ ꯂꯩꯔꯤꯕ ꯅꯤꯡꯇꯝ ꯂꯥꯜꯍꯧꯂꯨꯞꯁꯤꯡꯅ ꯚꯥꯔꯠꯀꯤ ꯃꯈꯥꯗ ꯂꯩꯔꯣꯏ ꯍꯥꯏꯅ ꯅꯤꯡꯇꯝ ꯂꯥꯜꯍꯧ ꯈꯣꯡꯖꯪ ꯆꯪꯁꯤꯜꯂꯛꯄ ꯑꯁꯤꯗ ꯏꯟꯗꯤꯌꯥ ꯂꯩꯉꯥꯛ ꯃꯀꯣꯛ ꯁꯥꯕ ꯍꯥꯏꯕꯗꯨ ꯑꯣꯏꯔꯤ꯫ ꯃꯅꯤꯄꯨꯔ ꯃꯆꯦꯠ ꯇꯥꯅ ꯊꯨꯒꯥꯏꯅꯅꯕ ꯅꯥꯒꯥꯗ ꯑꯃꯨꯛ ꯏꯟꯁꯤꯟ, ꯀꯨꯀꯤꯗ ꯑꯃꯨꯛ ꯏꯟꯁꯤꯟ ꯇꯧꯗꯨꯅ ꯍꯣꯠꯅꯔꯛꯄꯗꯒꯤ ꯑꯍꯥꯟꯕꯗ ꯅꯥꯒꯥꯗ ꯏꯟꯁꯤꯟꯕꯒꯤ ꯒ꯭ꯔꯦꯇꯔ ꯅꯥꯒꯥꯂꯦꯟ ꯇꯥꯟꯅꯅꯕ ꯑꯀꯟꯕ ꯈꯣꯡꯖꯪ ꯆꯪꯁꯤꯜꯂꯛꯄꯗ ꯍꯧꯖꯤꯛ ꯅꯥꯒꯥ ꯂꯥꯜꯍꯧꯂꯨꯞ NSCN-IMꯒ ꯁꯤꯖꯐꯥꯌꯔ ꯑꯦꯒ꯭ꯔꯤꯃꯦꯟꯠ ꯇꯧꯅꯗꯨꯅ ꯂꯩꯔꯤꯕꯅꯤ꯫ ꯒ꯭ꯔꯦꯇꯔ ꯅꯥꯒꯥꯂꯦꯟ ꯁꯦꯝꯅꯕꯒꯤ ꯑꯀꯟꯕ ꯏꯍꯧ ꯑꯗꯨꯗꯁꯨ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯗꯨꯅ ꯖꯨꯟ 18ꯅꯤ ꯑꯀꯟꯕ ꯂꯩꯕꯥꯛ ꯃꯤꯌꯥꯝꯒꯤ ꯏꯍꯧꯅ ꯃꯔꯝ ꯑꯣꯏꯔꯗꯨꯅ ꯃꯅꯤꯄꯨꯔ ꯊꯨꯒꯥꯏꯅꯕ ꯍꯣꯔꯛꯄ ꯑꯗꯨꯗ ꯃꯥꯏ ꯄꯥꯛꯄ ꯉꯝꯈꯤꯗꯦ꯫ ꯍꯧꯖꯤꯛ ꯃꯅꯤꯄꯨꯔ ꯊꯨꯒꯥꯏꯅꯕ ꯍꯣꯠꯅꯔꯤꯕ ꯑꯁꯤ ꯃꯤꯇꯣꯞ ꯀꯨꯀꯤꯁꯤꯡꯅꯅꯤ꯫ ꯚꯥꯔꯠ ꯂꯩꯉꯥꯛꯅ ꯊꯣꯛꯍꯟꯕꯅꯤ꯫ ꯃꯅꯤꯄꯨꯔꯒꯤ ꯑꯄꯨꯟꯕꯒꯤ ꯉꯝꯈꯩꯒꯤ ꯃꯅꯨꯡꯗ ꯅꯥꯒꯥ ꯑꯃꯗꯤ ꯀꯨꯀꯤ ꯑꯃꯗꯤ ꯃꯩꯇꯩ ꯍꯥꯏꯅ ꯑꯍꯨꯝ ꯊꯣꯛꯅ ꯊꯨꯒꯥꯏꯔꯒ ꯑꯩꯈꯣꯏꯒꯤ ꯑꯄꯨꯟꯕ ꯁꯛꯇꯝ ꯊꯨꯒꯥꯏꯅꯕ ꯏꯟꯗꯤꯌꯥ ꯂꯩꯉꯥꯛꯅ ꯍꯣꯠꯅꯩ꯫ ꯃꯥꯏ ꯄꯥꯛꯂꯕꯗꯤ ꯃꯅꯤꯄꯨꯔ ꯁꯣꯏꯗꯅ ꯃꯨꯠꯈꯤꯒꯅꯤ ꯍꯥꯏꯅ ꯏꯟꯗꯤꯌꯥ ꯂꯩꯉꯥꯛꯅ ꯈꯜꯂꯤ꯫ ꯃꯗꯨꯅ ꯃꯅꯤꯄꯨꯔ ꯃꯤꯌꯥꯝꯅ ꯉꯁꯤ ꯐꯥꯎꯕꯗ ꯃꯅꯤꯄꯨꯔ ꯃꯨꯠꯄ ꯌꯥꯔꯣꯏ, ꯑꯄꯨꯟꯕꯒꯤ ꯁꯛꯇꯝ ꯀꯥꯏꯕ ꯌꯥꯔꯣꯏ ꯍꯥꯏꯅ ꯃꯤꯌꯥꯝꯅ ꯈꯣꯡꯖꯪ ꯆꯪꯁꯤꯟꯗꯨꯅ ꯂꯥꯛꯂꯤ ꯍꯥꯏꯅꯁꯨ ꯐꯣꯡꯗꯣꯛꯈꯤ꯫